ꯃꯁꯤꯒꯤ ꯚꯤꯗꯤꯑꯣꯗ ꯊꯝꯖꯅꯤꯡꯂꯤꯁꯤꯀꯣ ꯑꯩꯈꯣꯏꯒꯤ ꯃꯃꯥ ꯃꯄꯥ ꯑꯣꯏꯕꯁꯤꯡꯅꯀꯣ ꯑꯉꯥꯡꯗ ꯉꯥꯡꯗꯕꯩ ꯀꯥꯟꯅꯕꯀꯣ ꯀꯔꯝꯍꯥꯏꯅ ꯉꯥꯡꯗꯕꯗ ꯀꯌꯥꯝ ꯀꯥꯟꯅꯒꯦ ꯍꯥꯏꯕꯗꯣ ꯃꯁꯤ ꯑꯃꯨꯛꯇꯪ ꯂꯣꯏꯕ ꯐꯥꯎꯕ ꯇꯥꯕꯤꯌꯨꯀꯣ ꯋꯥꯔꯤ ꯃꯇꯦꯛ ꯑꯃꯒꯤ ꯃꯇꯨꯡ ꯏꯟꯅ ꯑꯩ ꯃꯁꯤꯒꯤ ꯀꯩꯅꯣꯁꯦ ꯑꯩ ꯍꯥꯏꯖꯒꯦꯀꯣ ꯋꯥꯔꯤꯁꯦ ꯀꯃꯥꯏꯅ ꯇꯧꯕꯅꯣ ꯍꯥꯏꯕꯗꯣ ꯑꯩ ꯂꯤꯖꯔꯒꯦ ꯍꯨꯔꯥꯟꯕ ꯑꯃꯈꯛ ꯑꯩꯈꯣꯏꯒꯤ ꯄꯨꯂꯤꯁꯅ ꯐꯥꯔꯒ ꯄꯨꯔꯛꯄ ꯍꯥꯏꯇꯥꯔꯦꯀꯣ ꯀꯣꯔꯠꯇ ꯄꯨꯊꯣꯛꯑꯦ ꯀꯣꯔꯠꯁꯤꯗ ꯄꯨꯊꯣꯛꯑ ꯃꯇꯨꯡꯗ ꯃꯍꯥꯛꯀꯤ ꯁꯖꯥ ꯃꯌꯥꯝꯁꯤꯒꯤ ꯃꯇꯨꯡ ꯏꯟꯅ ꯍꯥꯏꯗꯤ ꯃꯥꯅ ꯍꯨꯔꯥꯜꯂꯛꯄ ꯇꯧꯔꯛꯄ ꯀꯔꯝꯕꯗꯨꯒꯤ ꯃꯇꯨꯡ ꯏꯟꯅꯀꯣ ꯖꯁꯁꯤꯅ ꯍꯥꯏꯔꯦ ꯅꯪꯗꯤ ꯆꯍꯤ ꯈꯔ ꯖꯦꯜꯗ ꯂꯩꯕ ꯇꯥꯔꯦꯅ ꯑꯗꯣ ꯍꯨꯔꯥꯟꯕꯁꯤꯗ ꯅꯪꯅ ꯀꯔꯤ ꯀꯔꯤ ꯄꯥꯝꯃꯦ ꯑꯝꯇꯪ ꯍꯥꯏꯔꯝꯃꯣ ꯅꯪꯅ ꯖꯦꯜ ꯆꯪꯉꯝꯗꯥꯏꯁꯤꯗ ꯍꯪꯕ ꯃꯇꯝꯗ ꯍꯨꯔꯥꯟꯕꯁꯤꯅ ꯖꯁꯁꯤꯗ ꯍꯥꯏꯔꯝꯃꯦꯕ ꯁꯥꯔ ꯖꯦꯜꯗ ꯊꯥꯕꯤꯒꯗꯣꯏꯗꯤ ꯑꯩꯒꯤ ꯏꯃꯥ ꯏꯄꯥ ꯑꯣꯏꯅ ꯊꯥꯕꯤꯌꯨ ꯑꯩ ꯀꯔꯤꯒꯤ ꯆꯪꯗꯣꯏꯅꯣ ꯁꯤꯅꯦꯕ ꯑꯗꯨ ꯃꯍꯥꯛꯅ ꯑꯃꯨꯛ ꯍꯪꯉꯦꯕ ꯖꯁꯁꯤꯅꯀꯣ ꯍꯨꯔꯥꯟꯕꯁꯤꯗ ꯀꯔꯤꯒꯤꯅꯣ ꯑꯗꯨꯗꯤ ꯍꯥꯏꯅ ꯍꯨꯔꯥꯟꯕꯅ ꯅꯪꯅ ꯍꯨꯔꯥꯜꯂꯒ ꯅꯪꯒꯤ ꯅꯃꯥ ꯅꯄꯥ ꯀꯔꯤꯒꯤ ꯖꯦꯜ ꯆꯪꯗꯣꯏꯅꯣ ꯁꯤꯅꯦꯕ ꯃꯥꯅ ꯍꯥꯏꯁꯦꯀꯣ ꯃꯥꯅ ꯋꯥꯔꯤꯗꯣ ꯂꯤꯔꯦ ꯍꯥꯏꯅ ꯋꯥꯔꯤꯗꯣ ꯑꯩꯅ ꯑꯉꯥꯡ ꯑꯣꯏꯔꯤꯉꯩꯗꯒꯤ ꯏꯃꯥꯟꯅꯕꯗꯒꯤ ꯑꯩꯈꯣꯏꯒꯤ ꯕꯣꯏ ꯀꯣꯂꯣꯝ ꯍꯨꯔꯥꯜꯂꯛꯄ ꯄꯦꯟꯁꯤꯜ ꯍꯨꯔꯥꯜꯂꯛꯄ ꯏꯔꯦꯖꯔ ꯍꯨꯔꯥꯜꯂꯛꯄ ꯃꯇꯝꯗ ꯃꯣꯏꯅ ꯀꯔꯤꯝꯇ ꯍꯥꯏꯗꯦ ꯈꯔ ꯆꯥꯎꯔꯛꯑꯒ ꯇꯤꯐꯤꯟꯗꯒꯤ ꯏꯃꯥꯟꯅꯕꯗꯒꯤ ꯇꯤꯐꯤꯟ ꯂꯧꯊꯣꯛꯑ ꯆꯥꯊꯣꯛꯄꯗꯁꯨ ꯀꯔꯤꯝ ꯍꯥꯏꯗꯦ ꯑꯗꯩꯗꯤ ꯈꯔ ꯑꯃꯨꯛ ꯆꯥꯎꯔꯛꯑꯒ ꯑꯩꯈꯣꯏꯒꯤ ꯂꯩꯀꯥꯏꯗꯒꯤ ꯅꯠꯇ꯭ꯔꯒ ꯃꯈꯣꯏꯗꯒꯤ ꯄꯩꯁꯥ ꯍꯨꯔꯥꯟꯕ ꯅꯠꯇ꯭ꯔꯒ ꯑꯩꯈꯣꯏꯒꯤ ꯂꯩꯀꯥꯏꯗꯒꯤ ꯊꯪꯅꯕꯗꯒꯤ ꯁꯨꯝ ꯄꯣꯠ ꯍꯨꯔꯥꯜꯂꯨꯕ ꯌꯨꯝꯊꯪꯅꯕꯗꯒꯤ ꯄꯣꯠ ꯍꯨꯔꯥꯟꯕ ꯃꯇꯝꯗꯁꯨ ꯃꯈꯣꯏꯅ ꯀꯔꯤꯝꯇ ꯍꯥꯏꯗꯦ ꯈꯪꯅ ꯑꯗꯨꯝ ꯇꯨꯃꯤꯟꯅ ꯑꯗꯨꯝ ꯂꯩꯁꯜꯂꯦ ꯍꯧꯖꯤꯛ ꯑꯆꯧꯕ ꯍꯨꯔꯥꯟꯕ ꯑꯐꯥꯎꯕ ꯑꯃ ꯑꯣꯏꯔꯛꯑꯀꯥꯟꯗ ꯒꯥꯔꯤ ꯕꯪꯒ꯭ꯂꯥ ꯀꯔꯤ ꯀꯔꯥ ATM ꯍꯨꯔꯥꯟꯕ ꯍꯩꯔꯛꯑꯀꯥꯟꯁꯤꯗ ꯑꯩꯅ ꯑꯗꯨ ꯖꯦꯜ ꯆꯪꯕ ꯀꯥꯏꯁꯦ ꯄꯥꯝꯃꯨꯗ꯭ꯔꯣ ꯑꯩꯅ ꯇꯝꯃꯛꯄ ꯃꯍꯩꯗꯣ ꯄꯥꯝꯃꯨꯗ꯭ꯔꯣ ꯁꯤꯅꯦ ꯃꯥꯅ ꯍꯥꯏꯁꯦ ꯑꯗꯣ ꯖꯦꯜꯗ ꯑꯩꯅꯁꯨ ꯌꯥꯝꯅ ꯃꯍꯩ ꯇꯝꯃꯛꯏ ꯃꯌꯥꯝꯁꯦ ꯖꯦꯜ ꯆꯪꯅꯕ ꯑꯣꯏꯇꯥꯔꯗꯤ ꯑꯩꯒꯤ ꯏꯃꯥ ꯏꯄꯥꯗ ꯑꯣꯏꯅ ꯊꯥꯕꯤꯌꯣꯕ ꯑꯩꯗꯤ ꯍꯨꯔꯥꯟꯕ ꯍꯥꯏꯁꯦ ꯀꯩꯅꯣ ꯈꯪꯗꯦꯕ ꯐꯩ ꯐꯠꯇꯦ ꯍꯥꯏꯗꯣ ꯈꯪꯕ ꯅꯠꯇꯦꯕ ꯍꯥꯏꯗꯤ ꯉꯁꯥꯏꯒꯤ ꯏꯃꯥ ꯏꯄꯥꯅ ꯑꯩꯉꯣꯟꯗ ꯇꯝꯕꯤꯔꯛꯇ꯭ꯔꯕꯅꯤ나 ꯍꯥꯏꯗꯤ ꯐꯩ ꯐꯠꯇꯦ ꯍꯥꯏꯗꯣ ꯈꯪꯖꯗꯕꯅꯤꯅ ꯑꯩꯗꯤ ꯆꯨꯝꯅ ꯁꯨꯝ ꯑꯩꯒꯤ ꯀꯩꯅꯣꯗꯣ ꯇꯧꯖꯕ ꯈꯛꯇꯅꯦꯕ ꯊꯕꯛꯇꯣ ꯇꯧꯖꯕ ꯈꯛꯇꯅꯦꯕ ꯁꯤꯁꯦ ꯑꯩꯅ ꯁꯤꯒꯤ ꯃꯍꯩꯁꯦ ꯇꯝꯅ ꯂꯥꯛꯅꯕꯗ ꯑꯩ ꯆꯍꯤ ꯀꯌꯥ ꯆꯪꯅ ꯑꯦꯛꯁꯄꯤꯔꯤꯌꯦꯟꯁ ꯀꯌꯥ ꯇꯥꯜꯂꯛꯏꯕꯅꯦꯕ ꯑꯗꯣ ꯁꯤꯗꯩꯗ ꯖꯦꯜ ꯆꯪꯗꯣꯏꯗꯤ ꯑꯩꯒꯤ ꯏꯃꯥ ꯏꯄꯥꯗ ꯑꯣꯏꯅ ꯊꯥꯖꯟꯕꯤꯌꯨ ꯁꯤꯅꯦꯕ ꯃꯥꯅ ꯍꯥꯏꯔꯤꯁꯦꯀꯣ ꯁꯤꯅꯦꯕ ꯋꯥꯔꯤꯁꯦ ꯑꯗꯨꯅ ꯑꯩꯈꯣꯏꯒꯤ ꯁꯤꯒꯤ ꯋꯥꯔꯤ ꯃꯇꯦꯛꯁꯤꯗꯤ ꯑꯩꯈꯣꯏꯅ ꯀꯔꯤ ꯇꯝꯅꯤꯡꯉꯥꯏ ꯑꯣꯏꯒꯦ ꯍꯥꯏꯕꯗꯣ ꯑꯩꯈꯣꯏ ꯋꯥꯈꯜꯗꯣ ꯃꯨꯟꯅ ꯑꯗꯨꯝ ꯇꯥꯕꯤꯌꯣꯕ ꯁꯨꯃꯥꯏꯅ ꯇꯧꯅ ꯑꯩꯈꯣꯏꯅ ꯑꯉꯥꯡꯁꯤꯡꯁꯦ ꯑꯗꯨꯝ ꯐꯖꯅ ꯄꯤꯛꯏꯉꯩꯗꯒꯤ ꯑꯗꯣꯝꯗꯤ ꯈꯪꯕꯤꯔꯕꯅꯤꯅꯀꯣ ꯑꯗꯨꯅ ꯄꯤꯛꯏꯉꯩꯗꯒꯤ ꯐꯖꯅ ꯋꯥꯔꯛ ꯋꯥꯇꯦꯝꯃꯒ ꯑꯐꯕꯅ ꯁꯤꯅꯤ ꯐꯠꯇꯕꯅ ꯁꯤꯅꯤ ꯒꯨꯟꯗꯥ ꯇꯧꯕꯅ ꯁꯤꯅꯤ ꯑꯗꯩꯗꯤ ꯀꯩꯅꯣ ꯇꯧꯕꯅ ꯁꯤꯅꯤ ꯍꯥꯏꯕꯗꯣ ꯆꯤꯡꯕꯗꯣ ꯏꯃꯥ ꯏꯄꯥ ꯑꯣꯏꯕꯁꯤꯡ ꯍꯥꯏꯕꯗꯤ ꯃꯈꯣꯏꯗꯤ ꯒ꯭ꯌꯥꯟꯗꯣ ꯇꯥꯔꯒ ꯂꯩꯔꯕꯅꯤꯅ ꯐꯠꯇꯕꯗꯣ ꯈꯪꯉꯒ ꯂꯩꯔꯕꯅꯤꯅ ꯑꯗꯨꯅ ꯐꯖꯅ ꯋꯥꯔꯛ ꯋꯥꯇꯦꯝꯕꯤꯔꯒ ꯑꯐꯕ ꯏꯆꯥ ꯑꯃ ꯑꯣꯏꯕ ꯑꯐꯕ ꯁꯃꯥꯖꯀꯤ ꯃꯤ ꯑꯃ ꯑꯣꯏꯍꯟꯕꯗ ꯃꯇꯦꯡ ꯄꯥꯡꯕꯤꯌꯨ ꯍꯥꯏꯅ ꯃꯁꯤꯒꯤ ꯚꯤꯗꯤꯑꯣ ꯑꯁꯤꯗ ꯊꯝꯖꯔꯒ ꯂꯣꯏꯕ ꯐꯥꯎꯗꯪ ꯇꯥꯕꯤꯕꯒꯤꯗꯃꯛ ꯑꯗꯣꯝꯕꯨ ꯍꯟꯖꯤꯟ ꯍꯟꯖꯤꯟ ꯊꯥꯒꯠꯆꯔꯤ